ꯃꯣꯔꯦꯗ ꯂꯩꯔꯤꯕ ꯁ꯭ꯇꯦꯠ ꯐꯣꯔꯁꯀꯤ ꯄꯔꯁꯣꯅꯦꯜꯁꯤꯡꯗ ꯀꯨꯀꯤꯁꯤꯡꯅ ꯊꯝꯂꯤꯕ ꯑꯊꯤꯡꯕ ꯑꯁꯤ ꯊꯥ ꯑꯁꯤꯒꯤ 7 ꯐꯥꯎꯕꯒꯤ ꯃꯅꯨꯡꯗ ꯍꯟꯗꯣꯛꯇ꯭ꯔꯕꯗꯤ ꯃꯣꯔꯦꯗ ꯅꯠꯇꯅ ꯀꯨꯀꯤꯁꯤꯡꯒꯤ ꯆꯥꯅ ꯊꯛꯅꯅꯕ ꯄꯨꯁꯤꯜꯂꯤꯕ ꯂꯝꯕꯤ ꯄꯨꯝꯅꯃꯛꯇ ꯊꯥ ꯑꯁꯤꯒꯤ 8ꯗꯒꯤ ꯊꯤꯡꯖꯤꯜꯂꯒꯅꯤ ꯍꯥꯏꯅ Meitei Community Joint Coordinating Committee, Waithou to ꯀꯤꯌꯥꯝ, ꯀꯤꯌꯥꯝ ꯁꯤꯐꯥꯏ, ꯍꯧꯈꯥ ꯑꯃꯗꯤ ꯊꯧꯕꯥꯜ ꯈꯨꯅꯧꯅ ꯐꯣꯡꯗꯣꯔꯛꯂꯤ꯫ ꯍꯤꯔꯝ ꯑꯁꯤꯒ ꯃꯔꯤ ꯂꯩꯅꯅ ꯀꯃꯤꯇꯤ ꯑꯁꯤꯅ ꯊꯥꯗꯣꯔꯛꯄ ꯆꯦꯔꯣꯜ ꯑꯃꯅ ꯍꯥꯏ, ꯃꯣꯔꯦꯗ ꯂꯩꯔꯤꯕ ꯁ꯭ꯇꯦꯠ ꯐꯣꯔꯁꯀꯤ ꯄꯔꯁꯣꯅꯦꯜꯁꯤꯡꯗ ꯏꯁꯤꯡ ꯌꯥꯎꯅ ꯑꯇꯩ ꯄꯣꯠ ꯑꯃꯠꯇ ꯐꯪꯍꯟꯗ꯭ꯔꯦ ꯍꯥꯏꯕ ꯑꯁꯤ ꯑꯀꯟꯕ ꯃꯑꯣꯡꯗ ꯀꯟꯗꯦꯝ ꯇꯧꯏ꯫ ꯁ꯭ꯇꯦꯠ ꯐꯣꯔꯁ ꯍꯥꯏꯕ ꯑꯁꯤ ꯂꯩꯉꯥꯛ ꯑꯁꯤꯒꯤ ꯑꯦꯗꯃꯤꯅꯤꯁꯇ꯭ꯔꯦꯁꯟ ꯀꯟꯇ꯭ꯔꯣꯜ ꯇꯧꯅꯅꯕ ꯂꯩꯕꯅꯤ꯫ ꯅꯥꯀꯜ ꯑꯃꯒꯤ ꯃꯤꯆꯪ ꯆꯪꯗꯨꯅ ꯊꯕꯛ ꯇꯧꯒꯗꯧꯕ ꯐꯣꯔꯁ ꯅꯠꯇꯦ꯫ ꯑꯔꯥꯟꯕ ꯇꯧꯔꯤꯕꯁꯤꯡ ꯂꯤꯒꯦꯜꯒꯤ ꯑꯣꯏꯕ ꯆꯩꯔꯥꯛ ꯑꯗꯨꯃꯛ ꯐꯪꯐꯝ ꯊꯣꯛꯄꯅꯤ꯫ ꯍꯧꯖꯤꯛ ꯊꯣꯛꯂꯤꯕ ꯏꯔꯥꯡ ꯑꯁꯤ ꯀꯅꯥꯅ ꯍꯧꯈꯤ ꯍꯥꯏꯕꯁꯤ ꯃꯥꯂꯦꯝꯒꯤ ꯂꯩꯕꯥꯛ ꯄꯨꯝꯅꯃꯛꯅ ꯈꯪꯅꯔꯕ ꯋꯥꯐꯝꯅꯤ꯫ ꯀꯨꯀꯤ ꯅꯥꯔꯀꯣ ꯇꯦꯔꯣꯔꯤꯁꯁꯤꯡꯅ ꯌꯦꯜꯍꯧꯃꯤ ꯃꯩꯇꯩꯁꯤꯡꯗ ꯆꯠꯊꯔꯤꯕ ꯑꯦꯇꯦꯛ ꯑꯁꯤꯗꯤ ꯌꯥꯝꯅ ꯃꯤꯅꯨꯡꯁꯤ ꯂꯩꯇꯕ ꯂꯤꯆꯠꯅꯤ꯫ ꯁ꯭ꯇꯦꯠ ꯑꯃꯒꯤ ꯁꯦꯀ꯭ꯌꯨꯔꯤꯇꯤꯒꯤ ꯊꯧꯗꯥꯡꯗꯤ ꯁ꯭ꯇꯦꯠ ꯑꯗꯨꯒꯤ ꯃꯅꯨꯡꯒꯤ ꯊꯧꯗꯣꯛ ꯋꯥꯊꯣꯛ ꯄꯨꯝꯅꯃꯛ ꯀꯟꯇ꯭ꯔꯣꯜ ꯇꯧꯕꯅꯤ꯫ ꯃꯣꯔꯦꯗ ꯗ꯭ꯌꯨꯇꯤ ꯇꯧꯗꯨꯅ ꯂꯩꯔꯤꯕ ꯁ꯭ꯇꯦꯠ ꯐꯣꯔꯁꯇ ꯆꯥꯅ ꯊꯛꯅꯅꯕ ꯄꯣꯠꯂꯝ ꯑꯃꯠꯇ ꯄꯤꯕ, ꯌꯣꯟꯕ ꯌꯥꯔꯣꯏ ꯍꯥꯏꯕ ꯑꯁꯤꯗꯤ ꯌꯥꯝꯅ ꯆꯨꯅꯗꯕ, ꯂꯩꯕꯥꯛ ꯃꯆꯥ ꯇꯥꯗꯕ ꯂꯤꯆꯠꯅꯤ꯫ ꯊꯥ ꯑꯁꯤꯒꯤ 7 ꯐꯥꯎꯕꯒꯤ ꯃꯅꯨꯡꯗ ꯀꯨꯀꯤꯁꯤꯡꯅ ꯁ꯭ꯇꯦꯠ ꯐꯣꯔꯁꯇ ꯊꯝꯂꯤꯕ ꯑꯊꯤꯡꯕ ꯂꯧꯊꯣꯛꯀꯗꯕꯅꯤ꯫ ꯀꯔꯤꯒꯨꯝꯕ ꯂꯧꯊꯣꯛꯇꯕ ꯊꯣꯛꯂꯕꯗꯤ ꯃꯣꯔꯦꯗ ꯅꯠꯇꯅ ꯀꯨꯀꯤꯁꯤꯡꯒꯤ ꯆꯥꯅꯅꯕ ꯑꯃꯗꯤ ꯊꯛꯅꯅꯕ ꯄꯨꯁꯤꯜꯂꯤꯕ ꯂꯝꯕꯤ ꯄꯨꯝꯅꯃꯛ ꯌꯦꯜꯍꯧꯃꯤꯒꯤ ꯂꯩꯔꯤꯕ ꯀ꯭ꯂꯕ, ꯑꯣꯔꯒꯅꯥꯏꯖꯦꯁꯟ, CSO, ꯃꯩꯔꯥ ꯄꯥꯏꯕꯤ ꯄꯨꯝꯅꯃꯛꯀ ꯇꯥꯟꯅꯔꯒ ꯊꯥ ꯑꯁꯤꯒꯤ 8ꯗꯒꯤ ꯊꯤꯡꯖꯤꯜꯂꯒꯅꯤ ꯍꯥꯏꯅ ꯆꯦꯔꯣꯜ ꯑꯁꯤꯅ ꯃꯈꯥ ꯇꯥꯔꯤ꯫